ꯖꯤꯔꯤꯕꯥꯝ ꯄꯨꯂꯤꯁꯇ ꯄꯣꯖꯤꯇꯤꯚ ꯑꯣꯏꯕ ꯂꯩꯇꯦ꯫ ꯖꯤꯔꯤꯕꯥꯝꯒꯤ ꯁꯦꯀ꯭ꯌꯨꯔꯤꯇꯤ ꯄꯔꯁꯅꯦꯜ 21 ꯌꯥꯎꯅ ꯃꯤꯑꯣꯏ 26 ꯀꯣꯚꯤꯗ-19ꯅ ꯄꯣꯖꯤꯇꯤꯚ ꯑꯣꯏꯔꯦ ꯍꯥꯏꯅ ꯉꯔꯥꯡ ꯄꯥꯎꯆꯦ ꯑꯁꯤꯒꯤ ꯍꯦꯗꯂꯥꯏꯟꯒꯤ ꯃꯈꯥꯗ ꯐꯣꯡꯈꯤꯕ ꯄꯥꯎꯗ ꯖꯤꯔꯤꯕꯥꯝ ꯗꯤꯁꯇ꯭ꯔꯤꯛꯀꯤ ꯇꯣꯉꯥꯟ ꯇꯣꯉꯥꯟꯕ ꯃꯐꯝꯗꯒꯤ ꯃꯤꯑꯣꯏ 120 ꯀꯣꯚꯤꯗ-19 ꯇꯦꯁ ꯇꯧꯕꯒꯤ ꯊꯕꯛ ꯆꯠꯊꯕ ꯃꯇꯝꯗ ꯄꯨꯂꯤꯁ ꯄꯔꯁꯅꯦꯜ 21 ꯌꯥꯎꯅ ꯃꯤꯑꯣꯏ 26 ꯀꯣꯚꯤꯗ-19ꯅ ꯄꯣꯖꯤꯇꯤꯚ ꯑꯣꯏꯔꯦ ꯍꯥꯏꯅ ꯐꯣꯡꯈꯤꯕ ꯑꯗꯨ ꯄꯨꯂꯤꯁ ꯄꯔꯁꯅꯦꯜ 21 ꯍꯥꯏꯕꯒꯤ ꯃꯍꯨꯠꯇ ꯁꯦꯀ꯭ꯌꯨꯔꯤꯇꯤ ꯄꯔꯁꯅꯦꯜ 21 ꯀꯣꯚꯤꯗ-19ꯅ ꯄꯣꯖꯤꯇꯤꯚ ꯑꯣꯏꯔꯦ ꯍꯥꯏꯒꯗꯕꯅꯤ꯫ ꯏꯝꯐꯥꯜ ꯋꯦꯁꯇ ꯀꯣꯚꯤꯗ-19ꯒꯤ ꯐꯤꯕꯝ ꯂꯨꯁꯤꯜꯂꯛꯂꯦ꯫ ꯂꯩꯀꯥꯏꯗ ꯂꯩꯔꯤꯕ ꯗꯣꯛꯇꯔꯁꯤꯡꯅ ꯃꯤꯌꯥꯝꯗ ꯑꯦꯋꯦꯔꯅꯦꯁ ꯄꯤꯕ ꯃꯊꯧ ꯇꯥꯔꯦ, ꯆꯤꯐ ꯃꯤꯅꯤꯁꯇꯔ꯫ ꯃꯅꯤꯄꯨꯔꯒꯤ ꯗꯤꯁꯇ꯭ꯔꯤꯛꯁꯤꯡꯒꯤ ꯃꯅꯨꯡꯗ ꯏꯝꯐꯥꯜ ꯋꯦꯁ ꯗꯤꯁꯇ꯭ꯔꯤꯛꯇ ꯍꯧꯖꯤꯛ ꯑꯣꯏꯔꯤꯕ ꯀꯣꯚꯤꯗ-19ꯒꯤ ꯐꯤꯕꯝ ꯑꯁꯤ ꯑꯔꯨꯕ ꯐꯤꯕꯝꯗ ꯂꯩꯔꯛꯂꯦ꯫ ꯃꯗꯨꯅ ꯂꯥꯏꯆꯠ ꯑꯁꯤꯗꯒꯤ ꯉꯥꯛꯊꯣꯛꯅꯕꯒꯤꯗꯃꯛꯇ ꯃꯤꯌꯥꯝꯅ ꯋꯥꯈꯜ ꯇꯥꯅ ꯑꯗꯨꯛꯀꯤ ꯃꯇꯤꯛ ꯆꯦꯛꯁꯤꯟ ꯊꯧꯔꯥꯡꯒꯤ ꯊꯕꯛ ꯂꯧꯈꯠꯄ ꯃꯊꯧ ꯇꯥꯔꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯉꯁꯤ ꯔꯤꯝꯁꯇ ꯑꯅꯧꯕ ꯇ꯭ꯔꯣꯃꯥ ꯁꯦꯟꯇꯔ ꯑꯃ ꯚꯤꯗꯤꯑꯣ ꯀꯟꯐꯔꯦꯟꯁꯤꯡꯗ ꯁꯪꯒꯥꯕꯒ ꯃꯔꯤ ꯂꯩꯅꯅ ꯐꯣꯡꯗꯣꯛꯈ꯭ꯔꯦ꯫ ꯆꯤꯐ ꯃꯤꯅꯤꯁꯇꯔꯅ ꯃꯈꯥ ꯇꯥꯈꯤꯕꯗꯤ, ꯀꯣꯚꯤꯗ-19 ꯂꯥꯏꯆꯠꯇꯒꯤ ꯉꯥꯛꯊꯣꯛꯅꯅꯕ ꯂꯣꯛꯗꯥꯎꯟ ꯆꯠꯊꯔꯤꯉꯩ ꯃꯅꯨꯡꯗ ꯂꯩꯀꯥꯏ ꯂꯩꯀꯥꯏꯗ ꯂꯩꯔꯤꯕ ꯃꯤꯑꯣꯏ ꯀꯌꯥꯅ ꯒ꯭ꯔꯨꯞ ꯒ꯭ꯔꯨꯞ ꯄꯨꯟꯁꯤꯟꯗꯨꯅ ꯕꯦꯗꯃꯤꯟꯇꯟ ꯁꯥꯟꯅꯕ, ꯆꯥꯛ ꯆꯥꯅꯕ, ꯃꯤꯇꯤꯡ ꯇꯧꯕꯗ ꯀꯣꯚꯤꯗ-19ꯒꯤ ꯆꯠꯅ ꯀꯥꯡꯂꯣꯟ ꯀꯌꯥ ꯉꯥꯛꯇꯅ ꯇꯧꯔꯦ꯫ ꯃꯁꯤꯅ ꯀꯣꯚꯤꯗ-19 ꯑꯁꯤ ꯁꯟꯗꯣꯔꯛꯅꯕꯒꯤ ꯃꯔꯝ ꯑꯣꯏꯍꯜꯂꯦ꯫ ꯃꯔꯝ ꯑꯗꯨꯅ ꯂꯩꯀꯥꯏ ꯂꯩꯀꯥꯏꯗ ꯂꯩꯔꯤꯕ ꯗꯣꯛꯇꯔꯁꯤꯡꯅꯁꯨ ꯑꯆꯧꯕ ꯊꯧꯗꯥꯡ ꯂꯧꯗꯨꯅ ꯂꯩꯀꯥꯏꯒꯤ ꯃꯤꯌꯥꯝꯁꯤꯡꯗ ꯀꯣꯚꯤꯗ-19ꯗꯒꯤ ꯉꯥꯛꯊꯣꯛꯅꯅꯕ ꯑꯦꯋꯦꯔꯅꯦꯁ ꯄꯤꯗꯨꯅ ꯇꯧꯒꯗꯕ ꯑꯃꯗꯤ ꯇꯧꯔꯣꯏꯗꯕ ꯀꯌꯥ ꯑꯗꯨ ꯃꯌꯦꯛ ꯁꯦꯡꯅ ꯈꯪꯍꯟꯕꯤꯅꯕꯁꯨ ꯑꯄꯤꯜ ꯇꯧꯈꯤ꯫ ꯂꯣꯏꯅꯅ ꯗꯣꯛꯇꯔꯁꯤꯡꯅ ꯂꯩꯀꯥꯏ ꯂꯩꯀꯥꯏꯗ ꯂꯩꯔꯤꯕ ꯀ꯭ꯂꯕꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯁꯣꯁꯤꯌꯦꯜ ꯑꯦꯛꯇꯤꯚꯤꯁꯠꯁꯤꯡꯒꯁꯨ ꯈꯨꯠꯁꯝꯅꯗꯨꯅ ꯃꯤꯌꯥꯝꯕꯨ ꯀꯣꯚꯤꯗ-19ꯒꯤ ꯃꯔꯝꯗ ꯋꯥꯈꯜ ꯇꯥꯍꯟꯅꯅꯕ ꯃꯈꯥ ꯇꯥꯅ ꯑꯦꯋꯦꯔꯅꯦꯁ ꯄꯤꯕ ꯃꯊꯧ ꯇꯥꯏ꯫ ꯀꯣꯚꯤꯗ-19ꯗꯒꯤ ꯃꯇꯧ ꯀꯔꯝꯅ ꯉꯥꯛꯊꯣꯛꯀꯗꯒꯦ ꯍꯥꯏꯕꯒꯤ ꯃꯔꯝꯁꯤꯡ ꯑꯗꯨ ꯃꯨꯟꯅ ꯈꯪꯂꯕ ꯃꯇꯝ ꯑꯗꯨꯗꯇ ꯃꯤꯌꯥꯝꯅ ꯂꯥꯏꯅꯥ ꯂꯥꯏꯆꯠ ꯑꯁꯤꯗꯒꯤ ꯉꯥꯛꯊꯣꯛꯄ ꯉꯝꯒꯅꯤ ꯍꯥꯏꯅꯁꯨ ꯆꯤꯐ ꯃꯤꯅꯤꯁꯇꯔꯅ ꯐꯣꯡꯗꯣꯛꯈꯤ꯫ ꯁꯨꯁꯥꯟ ꯁꯤꯡ ꯔꯥꯖꯄꯨꯠꯀꯤ ꯃꯤꯁꯤ CBIꯅ ꯉꯁꯤ ꯔꯤꯌꯥ ꯆꯀ꯭ꯔꯕꯔꯇꯤ ꯃꯔꯤꯔꯛ ꯁꯨꯕ ꯑꯣꯏꯅ ꯋꯥꯍꯪ ꯄꯥꯎꯍꯪ ꯆꯠꯊꯈ꯭ꯔꯦ꯫ ꯕꯣꯂꯤꯋꯨꯗꯀꯤ ꯑꯦꯛꯇꯔ ꯁꯨꯁꯥꯟ ꯁꯤꯡ ꯔꯥꯖꯄꯨꯠꯀ ꯃꯔꯤ ꯂꯩꯅꯅ ꯆꯠꯊꯔꯛꯄ ꯊꯤꯖꯤꯟ ꯍꯨꯝꯖꯤꯟꯕꯒꯤ ꯁꯔꯨꯛ ꯑꯃ ꯑꯣꯏꯅ ꯉꯁꯤ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟꯒꯤ ꯇꯤꯝꯅ ꯉꯁꯤ ꯂꯩꯈꯤꯗ꯭ꯔꯕ ꯑꯦꯛꯇꯔ ꯑꯁꯤꯒꯤ ꯒꯔꯜꯐ꯭ꯔꯦꯟ ꯔꯤꯌꯥ ꯆꯀ꯭ꯔꯕꯔꯇꯤꯕꯨ ꯋꯥꯍꯪ ꯄꯥꯎꯍꯪ ꯆꯠꯊꯈ꯭ꯔꯦ꯫ ꯑꯦꯛꯇ꯭ꯔꯦꯁ ꯑꯁꯤ ꯁꯨꯁꯥꯟ ꯁꯤꯡꯒꯤ ꯃꯤꯁꯤꯗ ꯆꯤꯡꯅꯕ ꯃꯔꯥꯜ ꯂꯩꯕꯁꯤꯡꯒꯤ ꯃꯅꯨꯡꯗ ꯈ꯭ꯋꯥꯏꯗꯒꯤ ꯃꯀꯣꯛꯇ ꯂꯩꯔꯤꯕꯅꯤ꯫ ꯉꯁꯤ ꯃꯍꯥꯛꯄꯨ DRDOꯒꯤ ꯒꯦꯁ ꯍꯥꯎꯁꯇ ꯅꯨꯃꯤꯠ 4ꯅꯤ ꯁꯨꯕ ꯑꯣꯏꯅ ꯋꯥꯍꯪ ꯄꯥꯎꯍꯪ ꯆꯠꯊꯈꯤ꯫ ꯆꯍꯤ 28 ꯁꯨꯔꯕꯤ ꯑꯦꯛꯇ꯭ꯔꯦꯁ ꯑꯁꯤ ꯉꯁꯤ ꯃꯍꯥꯛꯀꯤ ꯃꯅꯥꯎꯅꯨꯄꯥ ꯁꯣꯛ ꯆꯀ꯭ꯔꯕꯔꯇꯤꯒ ꯂꯣꯏꯅꯅ CBIꯒꯤ ꯇꯤꯝ ꯑꯁꯤꯅ ꯂꯩꯔꯤꯕ DRDOꯒꯤ ꯒꯦꯁ ꯍꯥꯎꯁꯇ ꯊꯨꯡꯂꯈꯤ꯫ ꯁꯨꯁꯥꯟꯒꯤ ꯀꯨꯛ ꯑꯣꯏꯔꯝꯕ ꯅꯤꯔꯥꯖ ꯁꯤꯡꯁꯨ ꯃꯐꯝ ꯑꯁꯤꯗ ꯉꯁꯤ ꯑꯌꯨꯛ ꯊꯨꯡꯂꯈꯤ꯫ ꯑꯦꯛꯇ꯭ꯔꯦꯁ ꯑꯁꯤ ꯉꯔꯥꯡꯁꯨ CBIꯅ ꯄꯨꯡ 9 ꯂꯣꯝ ꯋꯥꯍꯪ ꯄꯥꯎꯍꯪ ꯆꯠꯊꯈꯤ꯫ ꯅꯤꯡꯁꯤꯡꯕ ꯌꯥꯏ, ꯁꯨꯁꯥꯟ ꯁꯤꯡ ꯔꯥꯖꯄꯨꯠ ꯍꯧꯈꯤꯕ ꯖꯨꯟ 14ꯗ ꯁꯨꯕꯔꯕꯟ ꯕꯦꯟꯗ꯭ꯔꯥꯗ ꯂꯩꯕ ꯃꯍꯥꯛꯀꯤ ꯀꯥꯗ ꯊꯧꯔꯤ ꯌꯥꯟꯗꯨꯅ ꯁꯤꯔꯝꯈꯤꯕꯅꯤ꯫ ꯑꯗꯨꯕꯨ ꯃꯤꯁꯤ ꯑꯁꯤꯒꯤ ꯃꯔꯝꯗ ꯃꯨꯝꯕꯥꯏ ꯄꯨꯂꯤꯁꯅ ꯊꯤꯒꯠꯄꯗ ꯃꯔꯥꯜ ꯂꯩꯕꯁꯤꯡ ꯄꯨꯊꯣꯛꯄ ꯉꯝꯗꯕꯗꯒꯤ CBIꯗ ꯊꯤꯖꯤꯟꯅꯕ ꯁꯤꯟꯅꯈꯤꯕꯅꯤ꯫ CBIꯒꯤ ꯇꯤꯝ ꯑꯁꯤ ꯍꯧꯖꯤꯛ ꯍꯧꯖꯤꯛ ꯃꯨꯝꯕꯥꯏꯗ ꯂꯩꯗꯨꯅ ꯃꯤꯁꯤ ꯑꯁꯤꯒꯤ ꯃꯔꯝꯗ ꯊꯤꯖꯤꯟ ꯍꯨꯝꯖꯤꯟꯕꯒꯤ ꯊꯕꯛ ꯀꯟꯅ ꯆꯠꯊꯔꯤ꯫